ꯅꯨꯡꯁꯤꯕꯤꯗꯨꯅ ꯃꯅꯤꯄꯨꯔ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯃꯌꯥꯝꯕꯨ ꯑꯍꯥꯟꯕꯃꯛꯇꯗ ꯏꯀꯣꯛꯅꯣꯅ ꯈꯣꯏꯔꯝꯖꯔꯤ꯫ ꯉꯁꯤꯁꯨ ꯔꯤꯌꯦꯜ ꯍꯣꯔꯔ ꯁ꯭ꯇꯣꯔꯤ ꯑꯅꯧꯕ ꯑꯃꯃꯨꯛ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤ ꯑꯩꯒꯤ ꯅꯨꯡꯁꯤꯖꯔꯕ ꯁꯕꯁꯀ꯭ꯔꯥꯏꯕꯔ ꯏꯆꯜ ꯑꯃꯅ ꯑꯩꯒꯤ ꯏꯐꯝꯗ ꯊꯥꯕꯤꯔꯛꯄꯅꯤ꯫ ꯑꯗꯨꯗꯤ ꯃꯌꯥꯝ, ꯋꯥꯔꯤ ꯑꯁꯤ ꯍꯧꯅꯕ ꯇꯧꯖꯔꯒꯦ꯫ ꯋꯥꯔꯤ ꯑꯁꯤꯕꯨ ꯂꯥꯟꯊꯣꯛꯆꯈꯤꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ꯫ ꯋꯥꯔꯤ ꯑꯁꯤ ꯉꯁꯤꯗꯒꯤ ꯃꯇꯝ ꯈꯔꯒꯤ ꯃꯃꯥꯡꯗ ꯑꯁꯦꯡꯕ ꯑꯣꯏꯅ ꯊꯣꯛꯈꯤꯕ ꯊꯧꯗꯣꯛ ꯑꯃꯒꯤ ꯋꯥꯔꯤꯅꯤ꯫ ꯑꯁꯨꯝꯅ ꯃꯇꯝ ꯑꯗꯨꯗ ꯑꯩꯈꯣꯏꯒ ꯌꯨꯝꯊꯪꯅꯕꯤ ꯍꯅꯨꯕꯤ ꯑꯃ ꯂꯩꯔꯝꯃꯤ꯫ ꯍꯅꯨꯕꯤ ꯑꯁꯤꯒꯤ ꯃꯁꯛꯁꯨ ꯍꯦꯛ ꯎꯕꯗ ꯑꯀꯤꯕ ꯑꯣꯏ꯫ ꯑꯗꯨꯒ ꯑꯍꯜ ꯑꯁꯤ ꯆꯍꯤꯁꯨ ꯈꯔ ꯌꯥꯝꯂꯕ ꯑꯍꯜꯅꯤ꯫ ꯂꯩꯀꯥꯏ ꯑꯁꯤꯗ ꯍꯅꯨꯕꯤ ꯑꯁꯤꯒꯤ ꯆꯍꯤ ꯂꯦꯡ ꯑꯃꯠꯇ ꯂꯩꯇ꯭ꯔꯦ, ꯂꯣꯏꯅ ꯁꯤꯅꯈ꯭ꯔꯦ꯫ ꯑꯗꯨꯕꯨ ꯃꯁꯤꯒꯤ ꯍꯅꯨꯕꯤ ꯑꯁꯤꯗꯤ ꯀꯔꯤ ꯂꯩꯋꯥ ꯄꯥꯏꯕꯅꯣ ꯈꯪꯗꯦ, ꯌꯥꯝꯅ ꯀꯨꯏꯅ ꯄꯨꯟꯁꯤꯔꯝꯃꯤ꯫ ꯃꯁꯥꯗꯁꯨ ꯑꯅꯥ ꯑꯌꯦꯛ ꯀꯌꯥ ꯌꯥꯎꯒꯟꯗꯦ꯫ ꯑꯍꯟ ꯑꯣꯏꯔꯛꯄꯒꯤ ꯃꯃꯤꯠ ꯎꯗꯕ, ꯃꯅꯥ ꯇꯥꯊꯤꯕ ꯍꯥꯏꯕꯗꯨꯁꯨ ꯑꯍꯜ ꯑꯁꯤꯗ ꯀꯔꯤꯃꯠꯇ ꯇꯧꯔꯝꯗꯦ꯫ ꯇꯧꯕꯇꯕꯨ ꯍꯅꯨꯕꯤ ꯑꯁꯤꯅ ꯀꯔꯤꯒꯨꯝꯕ ꯈꯔ ꯀꯟꯅ ꯃꯁꯥꯗ ꯅꯥꯕ ꯌꯦꯛꯄ ꯇꯧꯔꯛꯂꯕꯗꯤ ꯑꯩꯈꯣꯏ ꯂꯩꯀꯥꯏꯒꯤ ꯗꯁꯥ ꯁꯣꯟꯕ ꯃꯤꯑꯣꯏ ꯑꯃ ꯅꯠꯇ꯭ꯔꯒ ꯑꯃꯗꯤ ꯏꯀꯟ ꯀꯟꯅ ꯍꯦꯛꯇ ꯁꯤꯒꯜꯂꯤ꯫ ꯑꯗꯨꯒ ꯃꯇꯝ ꯈꯔ ꯂꯩꯔꯒꯗꯤ ꯍꯅꯨꯕꯤ ꯑꯗꯨꯁꯨ ꯃꯁꯥ ꯍꯦꯛꯇ ꯀꯟꯈꯠꯂꯛꯏ꯫ ꯃꯁꯤꯅꯤ ꯑꯩꯈꯣꯏꯅ ꯈ꯭ꯋꯥꯏꯗꯒꯤ ꯉꯛꯂꯤꯕꯗꯤ꯫ ꯏꯃꯥꯅꯁꯨ ꯑꯩꯈꯣꯏꯗ ꯑꯁꯨꯝꯅ ꯍꯥꯏꯕꯤ, "ꯑꯍꯜ ꯑꯁꯤ ꯊꯥꯏꯅꯒꯤ ꯂꯤꯔꯕ ꯑꯍꯜꯅꯤ, ꯃꯉꯣꯟꯗ ꯂꯩꯋꯥ ꯑꯃꯗꯤ ꯄꯥꯏꯔꯤ, ꯃꯁꯤꯅꯅꯤ ꯃꯥꯅ ꯀꯨꯏꯅ ꯄꯨꯟꯁꯤꯔꯤꯕꯁꯤ" ꯍꯥꯏꯗꯨꯅ ꯏꯃꯥꯅ ꯑꯩꯈꯣꯏꯗ ꯍꯥꯏꯕꯤꯔꯛꯈꯤ꯫ ꯑꯗꯨꯒ ꯑꯍꯜ ꯑꯁꯤ ꯑꯐꯥꯎ ꯑꯐꯥꯎꯕ ꯃꯥꯏꯕ ꯃꯥꯏꯕꯤ ꯀꯌꯥ ꯑꯃꯁꯨ ꯑꯍꯜ ꯑꯁꯤꯒꯤ ꯃꯅꯥꯛꯇ ꯃꯔꯛ ꯃꯔꯛꯇ ꯍꯦꯛ ꯍꯦꯛ ꯂꯥꯛꯏ꯫ ꯑꯩꯈꯣꯏꯁꯨ ꯀꯔꯤ ꯃꯔꯝꯒꯤꯅꯣꯗꯤ ꯈꯪꯉꯨꯗꯦ꯫ ꯅꯣꯡꯃꯁꯨ ꯑꯩꯅ ꯌꯥꯎꯁꯪꯒꯤ ꯁ꯭ꯄꯣꯔꯠ ꯌꯦꯡꯉꯨꯔꯒ ꯌꯨꯝꯗ ꯍꯜꯂꯛꯄꯗ ꯍꯅꯨꯕꯤ ꯑꯗꯨꯒ ꯃꯃꯧ ꯅꯨꯄꯤ ꯑꯃꯒ ꯌꯥꯝꯅ ꯀꯟꯅ ꯈꯠꯅꯔꯝꯃꯤ꯫ ꯑꯩꯈꯣꯏꯁꯨ ꯃꯣꯏꯒ ꯌꯨꯝ ꯅꯛꯅꯔꯕꯅꯤꯅ ꯂꯣꯏꯅ ꯇꯥꯟꯅꯔꯝꯃꯤ꯫ ꯃꯇꯝ ꯑꯗꯨꯗ ꯏꯃꯥꯅ ꯑꯩꯉꯣꯟꯗ, "ꯅꯪꯗꯤ ꯑꯗꯨꯗ ꯀꯩꯗꯧꯔꯤꯅꯣ? ꯏꯃꯨꯡꯗ ꯆꯪꯉꯛꯑꯣ" ꯍꯥꯏꯔꯛꯈꯤ꯫ ꯑꯩꯁꯨ ꯍꯣꯏ ꯍꯥꯏꯗꯨꯅ ꯏꯃꯨꯡꯗ ꯆꯪꯉꯝꯃꯤ꯫ ꯑꯗꯨꯒ ꯏꯃꯥꯅ, "ꯆꯥꯛ ꯆꯥꯔꯁꯤ, ꯅꯆꯦ ꯀꯧꯔꯛꯑꯣ, ꯆꯥꯛ ꯊꯤꯅꯕ ꯇꯧꯔꯁꯤ, ꯆꯥꯛ ꯇꯣꯛꯑꯒ ꯂꯝꯄꯥꯛꯇ ꯁ꯭ꯄꯣꯔꯠ ꯌꯦꯡꯕ ꯊꯣꯛꯈ꯭ꯔꯁꯤ꯫ ꯀꯩ ꯀꯥꯟꯅꯗꯕꯗ ꯃꯤ ꯈꯠꯅꯕ ꯌꯦꯡꯉꯤꯅꯣ? ꯁꯨꯃꯥꯏꯅ ꯃꯇꯝ ꯄꯨꯝꯕꯗ ꯇꯧꯔꯒ ꯑꯗꯨꯝ ꯂꯩꯔꯕꯁꯤꯕꯨ" ꯍꯥꯏꯔꯛꯈꯤ꯫ ꯑꯗꯨꯕꯨ ꯃꯣꯏꯁꯨ ꯈꯠꯅꯕꯗꯤ ꯂꯦꯞꯇꯦ꯫ ꯑꯩꯈꯣꯏꯁꯨ ꯃꯈꯣꯜ ꯑꯗꯨ ꯇꯥꯔꯝꯃꯤ, ꯌꯨꯝ ꯅꯛꯅꯔꯕꯅꯤꯅ꯫ ꯃꯇꯝ ꯑꯗꯨꯗ ꯍꯅꯨꯕꯤ ꯑꯗꯨꯅ ꯃꯃꯧ ꯅꯨꯄꯤꯗꯨꯗ ꯑꯁꯨꯝꯅ ꯍꯥꯏꯔꯝꯃꯤ, "ꯑꯩꯗꯤ ꯁꯨꯡꯁꯤ ꯁꯤꯕꯤꯔꯣꯏ꯫ ꯅꯣꯏ ꯃꯌꯥꯝꯁꯤ ꯃꯊꯛ ꯃꯈꯥ ꯑꯣꯠꯈꯤꯅꯤ꯫ ꯁꯤꯔꯕꯁꯨ ꯃꯔꯨꯅ ꯌꯨꯗꯨꯅ ꯁꯤꯅꯤ" ꯍꯥꯏꯔꯝꯃꯤ꯫ ꯃꯗꯨꯗ ꯃꯃꯧ ꯅꯨꯄꯤꯗꯨꯅ ꯑꯃꯨꯛ ꯑꯁꯨꯝꯅ ꯈꯨꯝꯃꯛꯈꯤ, "ꯅꯪꯗꯤ ꯃꯤ ꯐꯠꯇꯕꯅꯤꯅ ꯂꯥꯏꯅ ꯄꯥꯝꯃꯣꯏ꯫ ꯑꯃꯥꯡ ꯑꯁꯣꯏ ꯃꯔꯛꯇ ꯑꯣꯜꯂꯒ ꯂꯩꯅꯤ꯫ ꯅꯪꯅ ꯁꯝꯅꯔꯤꯕ ꯃꯌꯥꯝꯗꯨꯅ ꯑꯐꯕꯗꯤ ꯅꯠꯇ꯭ꯔꯕꯅꯤꯅ ꯅꯪ ꯅꯥꯕꯒ ꯂꯩꯀꯥꯏꯁꯤꯒꯤ ꯃꯤꯁꯨ ꯑꯃ ꯍꯦꯛꯇ ꯂꯧꯏ꯫ ꯑꯩꯈꯣꯏꯁꯨ ꯂꯣꯏꯅ ꯈꯪꯉꯤ" ꯍꯥꯏꯗꯨꯅ ꯃꯃꯧ ꯅꯨꯄꯤꯗꯨꯅ ꯍꯅꯨꯕꯤꯗꯨꯗ ꯍꯥꯏꯔꯝꯃꯤ꯫ ꯑꯩꯈꯣꯏꯁꯨ ꯃꯈꯣꯏꯅ ꯈꯠꯅꯕꯗ ꯄꯟꯅꯔꯤꯕ ꯋꯥꯍꯩ ꯋꯥꯇꯥꯁꯤꯡ ꯑꯗꯨ ꯇꯥꯕꯗ ꯌꯥꯝꯅ ꯍꯩꯅꯔꯝꯗꯦ꯫ ꯑꯁꯨꯝꯅ ꯅꯨꯃꯤꯠꯇꯨꯒꯤ ꯅꯨꯃꯤꯗꯥꯡꯗꯁꯨ ꯏꯃꯥꯒ ꯑꯩꯈꯣꯏ ꯁ꯭ꯄꯣꯔꯠ ꯌꯦꯡꯉꯨꯔꯒ ꯍꯜꯂꯛꯄꯗ ꯍꯅꯨꯕꯤ ꯑꯗꯨ ꯑꯀꯤꯕ ꯃꯇꯧ ꯑꯃꯗ ꯃꯣꯏꯒꯤ ꯁꯨꯃꯥꯡ ꯃꯌꯥꯏꯗ ꯂꯦꯞꯇꯨꯅ ꯃꯃꯥꯏꯗꯨ ꯃꯊꯛꯇ ꯑꯃꯨꯛ ꯌꯦꯡ, ꯃꯈꯥꯗ ꯑꯃꯨꯛ ꯌꯦꯡ, ꯃꯀꯣꯛꯇꯨ ꯀꯣꯏꯂꯩ ꯂꯩꯔꯒ ꯅꯣꯛꯐꯦꯠ ꯇꯧꯔꯒ ꯃꯆꯤꯟꯗ "ꯅꯪ ꯉꯁꯤꯗꯤ ꯅꯨꯡꯉꯥꯏꯅ ꯇꯨꯝꯅꯤꯗꯅ" ꯋꯥꯐꯝꯁꯤꯡ ꯑꯁꯤ ꯍꯥꯏꯔꯝꯃꯒ ꯏꯃꯨꯡꯗ ꯆꯪꯈꯤ꯫ ꯑꯩꯈꯣꯏꯁꯨ ꯃꯥꯒꯤ ꯃꯇꯧ ꯑꯗꯨꯗ ꯁꯨꯃꯥꯡ ꯂꯥꯜꯂꯒ ꯆꯠꯄ ꯀꯤꯗꯨꯅ ꯍꯅꯨꯕꯤ ꯑꯗꯨ ꯍꯦꯛ ꯆꯪꯈꯤꯕꯒ ꯍꯥꯊꯨ ꯍꯥꯊꯨ ꯌꯨꯝꯗ ꯆꯪꯉꯛꯑꯝꯃꯤ꯫ ꯃꯇꯝ ꯑꯗꯨꯗ ꯑꯩꯈꯣꯏ ꯗꯗꯥꯁꯨ ꯑꯩꯈꯣꯏ ꯂꯥꯛꯄ ꯉꯥꯏꯔꯝꯗꯨꯅ ꯊꯥꯕꯜ ꯆꯣꯡꯕ ꯑꯃꯨꯛ ꯆꯠꯈꯤ꯫ ꯏꯃꯥꯅꯁꯨ ꯏꯃꯨꯡꯗꯒꯤ ꯃꯩ ꯂꯧꯊꯣꯛꯎꯔꯒ ꯑꯩꯈꯣꯏꯕꯨ ꯑꯣꯛꯊꯣꯛꯄꯤꯔꯝꯃꯤ꯫ ꯑꯗꯨꯒ ꯐꯃꯨꯡꯗ ꯆꯪꯗꯨꯅ ꯇꯨꯝꯅꯕ ꯇꯧꯔꯝꯃꯤ꯫ ꯑꯩꯗꯤ ꯍꯅꯨꯕꯤ ꯑꯗꯨꯒꯤ ꯃꯇꯧ ꯑꯗꯨꯗ ꯀꯤꯗꯨꯅ ꯇꯨꯝꯕ ꯌꯥꯔꯝꯗꯦ꯫ ꯑꯗꯨꯕꯨ ꯉꯥꯏꯍꯥꯛ ꯂꯩꯔꯒꯗꯤ ꯃꯃꯥꯡꯗ ꯍꯅꯨꯕꯤ ꯑꯗꯨꯒ ꯈꯠꯅꯈꯤꯕꯤ ꯃꯃꯧ ꯅꯨꯄꯤꯗꯣ ꯑꯍꯤꯡ ꯑꯗꯨꯗ ꯌꯥꯝꯅ ꯀꯟꯅ ꯂꯥꯎꯔꯛꯈꯤ꯫ ꯑꯩꯈꯣꯏꯁꯨ ꯄꯨꯡꯊꯦꯡ ꯊꯦꯡꯕꯗꯤ ꯑꯣꯏꯗ꯭ꯔꯤ, ꯃꯈꯣꯏꯒꯤꯁꯤ ꯑꯃꯨꯛ ꯀꯩꯗꯧꯅꯔꯕꯖꯥꯠꯅꯣ ꯍꯥꯏꯗꯨꯅ ꯏꯃꯥꯒ ꯑꯩꯈꯣꯏ ꯌꯨꯝ ꯑꯗꯨꯗ ꯆꯪꯉꯝꯃꯤ꯫ ꯃꯇꯝ ꯑꯗꯨꯗ ꯃꯃꯧ ꯅꯨꯄꯤꯗꯨ ꯒ꯭ꯌꯥꯟ ꯇꯥꯗꯅ ꯂꯦꯛꯊꯔꯒ ꯂꯩꯔꯝꯃꯤ꯫ ꯃꯧ ꯑꯗꯨꯁꯨ ꯑꯩꯈꯣꯏꯒꯤꯗꯤ ꯏꯟꯗꯣꯝꯆꯥ ꯊꯣꯛꯏ꯫ ꯃꯥꯒꯤ ꯅꯨꯄꯥꯗꯨꯁꯨ ꯌꯨꯝꯗ ꯂꯩꯇꯦ, ꯑꯁꯥꯝ ꯔꯥꯏꯐꯜꯅꯤ꯫ ꯃꯆꯥ ꯑꯅꯤꯒ ꯍꯅꯨꯕꯤ ꯃꯅꯦꯝꯗꯨꯒ ꯃꯧ ꯃꯁꯦꯟ ꯑꯣꯏꯅ ꯃꯆꯦ ꯑꯅꯤꯒ ꯃꯇꯩ ꯑꯅꯤꯒ ꯄꯨꯟꯅ ꯂꯩꯕꯅꯤ꯫ ꯑꯁꯨꯝꯅ ꯌꯨꯝꯗꯨꯗ ꯑꯩꯈꯣꯏꯅ ꯆꯪꯉꯨꯕ ꯃꯇꯝꯗꯗꯤ ꯏꯟꯗꯣꯝꯆꯥꯗꯨ ꯒ꯭ꯌꯥꯟ ꯃꯥꯡꯗꯨꯅ ꯀꯥꯡꯊꯣꯟ ꯃꯈꯥꯗ ꯍꯤꯞꯇꯨꯅ ꯂꯩꯔꯝꯃꯤ꯫ ꯃꯆꯥ ꯑꯅꯤꯗꯨꯅ ꯅꯥꯀꯟ ꯅꯥꯀꯟꯗ ꯀꯞꯇꯨꯅ ꯃꯧ ꯑꯅꯤꯗꯨꯅ ꯂꯥꯛꯅꯔꯒ ꯒ꯭ꯌꯥꯟ ꯇꯥꯅꯕ ꯍꯣꯠꯅꯔꯝꯃꯤ꯫ ꯑꯗꯨꯕꯨ ꯏꯟꯗꯣꯝꯆꯥꯗꯨꯗꯤ ꯒ꯭ꯌꯥꯟ ꯇꯥꯔꯛꯂꯁꯨ ꯁꯣꯔ ꯍꯣꯟꯕ ꯅꯨꯡꯉꯥꯏꯇꯦ, ꯁꯣꯔ ꯐꯨꯜꯂꯤ ꯍꯥꯏꯗꯨꯅ ꯂꯣꯡꯊꯣꯛꯑꯒ ꯂꯩꯔꯝꯃꯤ꯫ ꯃꯇꯝ ꯑꯗꯨꯗ ꯃꯧ ꯑꯍꯟꯗꯨꯅ ꯃꯥꯒꯤ ꯅꯨꯄꯥꯗ ꯑꯣꯟꯁꯤꯟꯗꯨꯅ ꯑꯁꯨꯝꯅ ꯍꯥꯏꯔꯝꯃꯤ, "ꯑꯩꯈꯣꯏꯗꯤ ꯌꯨꯝꯁꯤꯗ ꯂꯩꯕ ꯉꯝꯃꯔꯣꯏ꯫ ꯉꯁꯤꯒꯤ ꯃꯇꯧꯁꯤ ꯑꯩꯈꯣꯏꯗ ꯇꯧꯔꯛꯑꯣꯏ ꯍꯥꯏꯅꯤꯡꯉꯥꯏ ꯂꯩꯇꯦ꯫ ꯃꯁꯤꯗꯤ ꯌꯥꯝꯅ ꯐꯠꯇ꯭ꯔꯦ꯫ ꯉꯁꯥꯏꯗꯒꯤ ꯇꯧꯅꯔꯤ ꯃꯌꯥꯝꯁꯤ ꯅꯣꯏ ꯅꯃꯥ ꯍꯅꯨꯕꯤꯗꯨꯕꯨ ꯍꯧꯒꯠꯂꯛꯄ꯭ꯔꯥ? ꯈꯪꯖꯟꯅꯗꯕ ꯁꯥꯔꯒ ꯍꯧꯒꯠꯂꯛꯇ꯭ꯔꯤꯁꯤꯅꯤ꯫ ꯑꯋꯥꯡꯂꯣꯝꯗ ꯂꯩꯕ ꯏꯆꯦ ꯍꯣꯏꯐꯥꯎ ꯇꯥꯕꯗꯒꯤ ꯆꯪꯉꯛꯏꯁꯤꯅꯤ" ꯍꯥꯏꯔꯝꯃꯤ꯫ ꯑꯁꯨꯝꯅ ꯉꯥꯏꯍꯥꯛ ꯂꯩꯔꯒꯗꯤ ꯑꯃꯨꯛ ꯍꯅꯨꯕꯤꯗꯣ ꯊꯣꯔꯛꯇꯨꯅ ꯅꯣꯛꯑꯒ ꯑꯁꯨꯝꯅ ꯍꯥꯏꯔꯛꯈꯤ, "ꯐꯠꯇꯕꯤ ꯑꯩꯁꯦ ꯀꯅꯥꯅꯣ ꯈꯪꯉꯕ? ꯑꯩꯉꯣꯟꯗ ꯁꯤꯡꯅꯒꯅꯨ" ꯍꯥꯏꯔꯝꯗꯨꯅ ꯆꯪꯈꯤꯒꯦ ꯇꯧꯔꯝꯃꯤ꯫ ꯃꯗꯨꯗ ꯑꯩꯈꯣꯏ ꯂꯩꯔꯝꯕꯗꯨ ꯎꯕꯗ ꯑꯃꯨꯛ ꯑꯩꯈꯣꯏꯗ ꯃꯨꯟꯅ ꯌꯦꯡꯉꯒ ꯑꯁꯨꯝꯅ ꯍꯥꯏꯔꯛꯈꯤ, ꯅꯣꯏꯗꯤ ꯁꯤꯗ ꯀꯩꯗꯧꯔꯤꯕꯅꯣ? ꯆꯠꯂꯣ ꯅꯌꯨꯝꯗ꯫ ꯅꯈꯣꯏꯅ ꯍꯌꯦꯡ ꯃꯤ ꯈꯨꯗꯤꯡꯒꯤ ꯇꯝꯗꯣꯏ ꯑꯣꯏꯔꯝꯅꯤ" ꯍꯥꯏꯗꯨꯅ ꯑꯩꯈꯣꯏꯗ ꯑꯃꯨꯛ ꯑꯣꯟꯁꯤꯜꯂꯛꯈꯤ꯫ ꯑꯗꯨꯒ ꯉꯥꯡ ꯉꯥꯡꯗꯨꯅ ꯏꯃꯨꯡꯗ ꯆꯪꯈꯤ꯫ ꯃꯗꯨꯗꯒꯤ ꯃꯧꯁꯤꯡꯗꯨꯁꯨ ꯁꯥꯎꯔꯗꯨꯅ ꯃꯥꯒꯤ ꯃꯥꯒꯤ ꯅꯨꯄꯥꯁꯤꯡꯗꯨꯗ ꯏꯁꯧ ꯂꯥꯡꯉꯝꯃꯤ꯫ ꯉꯥꯏꯍꯥꯛ ꯂꯩꯔꯒꯗꯤ ꯋꯥꯟꯊꯔꯤꯕ ꯑꯩꯈꯣꯏ ꯏꯟꯗꯣꯝꯆꯥ ꯑꯗꯨ ꯐꯔꯛꯇꯨꯅ ꯃꯣꯏꯒꯤ ꯃꯧꯁꯤꯡꯗꯨꯗ, "ꯏꯆꯦ, ꯉꯁꯤꯗꯤ ꯑꯩꯒꯤ ꯀꯥ ꯑꯁꯤꯗ ꯇꯨꯝꯕꯤꯌꯨ, ꯑꯩ ꯌꯥꯝꯅ ꯀꯤꯔꯦ ꯏꯃꯥꯒꯤ ꯃꯇꯧꯁꯦ" ꯍꯥꯏꯔꯝꯃꯤ꯫ ꯑꯗꯨꯒ ꯑꯩꯈꯣꯏꯗꯁꯨ ꯑꯁꯨꯝꯅ ꯍꯥꯏꯔꯛꯈꯤ, "ꯅꯣꯏꯁꯨ ꯆꯠꯍꯧꯔꯣ ꯏꯆꯦ, ꯃꯆꯥ ꯃꯃꯧ ꯑꯩꯈꯣꯏ ꯐꯥꯎ ꯃꯤꯅꯨꯡꯁꯤ ꯂꯩꯇ꯭ꯔꯕꯁꯤꯗ ꯅꯣꯏꯗꯗꯤ ꯀꯩ ꯑꯣꯏꯅꯤ?" ꯍꯥꯏꯔꯛꯈꯤ꯫ ꯑꯩꯈꯣꯏꯁꯨ ꯌꯨꯝ ꯍꯜꯂꯛꯑꯒ ꯑꯩꯈꯣꯏ ꯗꯗꯥ ꯍꯜꯂꯛꯄ ꯉꯥꯏꯔꯝꯃꯤ꯫ ꯑꯁꯨꯝꯅ ꯅꯣꯡ ꯅꯤꯅꯤ ꯍꯧꯈ꯭ꯔꯕ ꯃꯇꯨꯡ ꯑꯃꯨꯛ ꯍꯅꯨꯕꯤꯗꯣ ꯌꯥꯝꯅ ꯀꯟꯅ ꯍꯧꯒꯠ ꯀꯥꯡꯈꯠ ꯉꯝꯗꯅ ꯅꯥꯔꯒ ꯂꯩꯔꯝꯃꯤ꯫ ꯃꯥꯅ ꯅꯥꯕ ꯅꯨꯃꯤꯠ ꯍꯨꯝꯅꯤ ꯁꯨꯕꯗ ꯑꯩꯈꯣꯏꯒ ꯊꯪꯅꯕ ꯀꯀꯥ ꯑꯃ ꯏꯁꯤꯡꯗ ꯇꯥꯗꯨꯅ ꯁꯤꯔꯝꯃꯤ꯫ ꯀꯀꯥ ꯑꯗꯨ ꯁꯤꯈ꯭ꯔꯕ ꯃꯇꯨꯡꯗꯁꯨ ꯑꯉꯛꯄ ꯑꯀꯤꯕ ꯊꯧꯗꯣꯛ ꯉꯥꯛꯇꯅꯤ ꯇꯧꯔꯤꯕ ꯃꯇꯧꯁꯤꯡ ꯑꯗꯨ꯫ ꯑꯍꯤꯡꯒꯤ ꯃꯇꯝꯗ ꯃꯤꯑꯣꯏ ꯑꯃꯅ ꯕꯣꯇꯜ ꯀꯥꯎꯗꯨꯅ ꯆꯠꯄꯒꯤ ꯃꯈꯣꯟ, ꯃꯄꯥꯟꯗ ꯊꯝꯃꯤꯕ ꯕꯥꯔꯇꯤꯟꯁꯤꯡꯗꯨꯗ ꯃꯤ ꯑꯃꯅ ꯏꯟꯊꯨꯕꯒꯤ ꯃꯈꯣꯟ, ꯃꯁꯤꯗꯒꯤ ꯍꯦꯟꯗꯣꯛꯇꯅ ꯑꯌꯨꯛ ꯅꯨꯡꯊꯤꯟ ꯐꯥꯎ ꯅꯨꯄꯥ ꯑꯃꯅ ꯈꯨꯗꯩ ꯃꯟꯖꯨꯅꯕ ꯑꯃ ꯁꯦꯠꯂꯒ, ꯃꯣꯖꯥ ꯐꯨꯔꯤꯠ ꯑꯃ ꯂꯤꯠꯂꯒ, ꯂꯦꯡꯕꯥꯟꯗ ꯈꯨꯗꯩ ꯑꯃ ꯌꯥꯟꯗꯨꯅ ꯃꯃꯤ ꯁꯥꯃꯤ ꯑꯣꯏ ꯀꯣꯏꯆꯠ ꯆꯠꯄ ꯐꯥꯎ ꯎꯕ ꯐꯥꯎ ꯌꯥꯎꯅꯔꯝꯃꯤ꯫ ꯑꯗꯨꯒ ꯀꯀꯥꯗꯨꯒꯤ ꯁꯥꯕ ꯂꯣꯏꯗꯅ ꯂꯩꯍꯧꯔꯤꯕ ꯃꯥꯒꯤ ꯌꯨꯝꯗꯨ ꯐꯥꯎ ꯇꯝꯅꯔꯝꯃꯤ꯫ ꯅꯥꯈꯣꯛꯄꯒꯤ ꯃꯈꯣꯟ, ꯃꯤ ꯂꯩꯕꯒꯤ ꯃꯑꯣꯡꯗ ꯑꯗꯨꯝ ꯇꯧꯔꯛꯏ ꯍꯥꯏꯗꯨꯅ ꯃꯥꯒꯤ ꯅꯨꯄꯤꯅ ꯑꯩꯈꯣꯏꯗ ꯇꯝꯃꯝꯃꯤ꯫ ꯅꯣꯡ ꯅꯤꯅꯤ ꯂꯩꯔꯒꯗꯤ ꯀꯀꯥꯗꯨꯒꯤ ꯀꯨꯊꯤ ꯌꯦꯡꯉꯨꯕꯗ ꯄꯥꯟꯖꯤꯗꯨꯅ ꯑꯁꯨꯝꯅ ꯍꯥꯏꯔꯛꯈꯤ ꯍꯥꯏ, "ꯃꯥꯒꯤ ꯊꯣꯏꯗꯣꯛꯄ ꯗꯁꯥ ꯂꯥꯡꯕꯟꯗꯤ ꯂꯩꯇꯦ, ꯑꯗꯨꯕꯨ ꯗꯁꯥ ꯑꯄꯥꯏꯕꯤ ꯍꯥꯏꯕꯗꯨ ꯇꯥꯔꯦ꯫ ꯄꯨꯟꯁꯤ ꯆꯦꯡꯖꯦꯟꯁꯨ ꯂꯣꯏꯒꯗꯕ ꯃꯇꯝ ꯋꯥꯠꯂꯤ꯫ ꯅꯣꯏꯒꯤꯁꯦ ꯑꯈꯪ ꯑꯍꯩ ꯇꯥꯟꯅꯔꯒ ꯑꯃꯨꯛꯇ ꯃꯨꯟꯅ ꯌꯦꯡꯊꯣꯛꯎ꯫ ꯁꯣꯔꯥꯠꯁꯨ ꯂꯣꯏꯔꯒ ꯍꯥꯏꯔꯛꯏ" ꯍꯥꯏꯗꯨꯅ ꯃꯥꯒꯤ ꯅꯨꯄꯤꯅ ꯑꯩꯈꯣꯏꯗ ꯇꯝꯃꯝꯃꯤ꯫ ꯑꯁꯨꯝꯅ ꯁꯣꯔꯥꯠ ꯍꯌꯦꯡꯅꯤ ꯍꯥꯏꯕꯒꯤ ꯅꯣꯡꯃ ꯋꯥꯠꯂꯤꯉꯩꯗꯁꯨ ꯁꯤꯈ꯭ꯔꯕ ꯀꯀꯥꯗꯨꯒꯤ ꯊꯣꯡꯒꯥꯟꯗ ꯀꯧꯕꯤꯂꯥ ꯄꯥꯝꯕꯤ ꯑꯃ ꯍꯧꯏ꯫ ꯃꯗꯨ ꯌꯥꯝꯅ ꯁꯣꯡꯉꯤ ꯍꯥꯏꯗꯨꯅ ꯃꯤ ꯑꯃ ꯅꯦꯛꯇꯨꯅ ꯃꯁꯥ ꯊꯥꯍꯜꯂꯝꯃꯤ꯫ ꯑꯗꯨꯕꯨ ꯅꯨꯃꯤꯠꯇꯨꯒꯤ ꯑꯍꯤꯡꯗꯨꯃꯛꯇꯗ ꯉꯁꯥꯏ ꯃꯁꯥ ꯊꯥꯈꯤꯕ ꯀꯧꯕꯤꯂꯥ ꯑꯗꯣꯝꯗ ꯑꯍꯤꯡꯗꯨꯗ ꯀꯅꯥꯒꯨꯝꯕ ꯃꯤꯑꯣꯏ ꯑꯃꯅ ꯑꯃꯨꯛ ꯅꯧꯅ ꯃꯁꯥ ꯊꯥꯕꯒꯨꯝ ꯇꯧꯔꯛꯈꯤ꯫ ꯃꯈꯣꯜ ꯑꯗꯨ ꯏꯃꯥꯒ ꯑꯩꯈꯣꯏꯁꯨ ꯄꯨꯟꯅ ꯇꯥꯔꯝꯃꯤ꯫ ꯉꯥꯏꯍꯥꯛ ꯂꯩꯔꯒ ꯑꯃꯨꯛ ꯀꯅꯥꯒꯨꯝꯕꯅ ꯏꯪꯈꯣꯜ ꯁꯨꯕꯒꯨꯝꯕ, ꯈꯣꯡ ꯈꯨꯠ ꯍꯥꯝꯕꯒꯤ ꯃꯈꯣꯟ, ꯀꯤꯔꯕ ꯃꯈꯣꯟꯁꯤꯡ ꯑꯁꯤ ꯇꯥꯔꯝꯃꯤ꯫ ꯃꯇꯝ ꯑꯗꯨꯗ ꯑꯩꯈꯣꯏ ꯗꯗꯥꯁꯨ ꯑꯩꯈꯣꯏꯒꯤ ꯅꯥꯛꯇ ꯂꯥꯛꯇꯨꯅ, "ꯏꯃꯥ, ꯅꯣꯏꯒꯤ ꯅꯥꯛꯇ ꯇꯨꯝꯃꯒꯦ꯫ ꯃꯈꯣꯟꯁꯤꯡ ꯑꯁꯤ ꯌꯥꯝꯅ ꯀꯤꯔꯦ꯫ ꯃꯤꯔ ꯂꯥꯏꯔ ꯑꯩ ꯌꯥꯝꯅ ꯇꯜꯂꯦ" ꯍꯥꯏꯗꯨꯅ ꯏꯆꯦꯒꯤ ꯅꯥꯛꯇ ꯆꯪꯗꯨꯅ ꯇꯨꯝꯃꯝꯃꯤ꯫ ꯑꯁꯨꯝꯅ ꯅꯣꯡꯉꯥꯜꯂꯒ ꯀꯀꯥꯒꯤ ꯁꯣꯔꯥꯠ ꯑꯗꯨꯁꯨ ꯅꯤꯡꯊꯤꯖꯅ ꯄꯥꯡꯊꯣꯛꯄꯤꯔꯝꯃꯤ꯫ ꯑꯗꯨꯒ ꯅꯨꯃꯤꯗꯥꯡꯒꯤ ꯉꯥꯇꯪꯕ ꯇꯧꯔꯤꯉꯩ ꯍꯅꯨꯕꯤꯗꯨꯁꯨ ꯏꯀꯟ ꯀꯟꯅ ꯉꯥꯇꯪꯕꯗꯨ ꯌꯥꯎꯕ ꯂꯥꯛꯈꯤ꯫ ꯍꯅꯨꯕꯤ ꯑꯗꯨ ꯎꯕꯗ ꯃꯌꯥꯝꯁꯨ ꯏꯉꯛ ꯉꯛꯅꯩ꯫ ꯑꯗꯨꯒ ꯑꯁꯨꯝꯅꯁꯨ ꯍꯥꯏꯅꯔꯝꯃꯤ, "ꯃꯁꯤꯒꯤ ꯍꯅꯨꯕꯤꯁꯤꯅ ꯍꯦꯛ ꯅꯥꯕꯁꯦ ꯑꯀꯟꯕ ꯃꯤ ꯑꯃ ꯍꯦꯛꯇ ꯂꯧꯏ, ꯃꯁꯤꯕꯨ ꯈꯣꯏꯗꯧ ꯋꯥꯒ ꯁꯥꯟꯅꯕ ꯖꯥꯔꯥ?" ꯍꯥꯏꯗꯨꯅ ꯃꯌꯥꯝ ꯍꯥꯏꯅꯔꯝꯃꯤ꯫ ꯑꯁꯨꯝꯅ ꯑꯃꯨꯛ ꯅꯣꯡ ꯅꯤꯅꯤ ꯍꯧꯈ꯭ꯔꯕ ꯃꯇꯨꯡ ꯍꯅꯨꯕꯤꯗꯨꯗꯤ ꯍꯥꯟꯅꯗꯒꯤ ꯌꯥꯝꯅ ꯀꯥ ꯍꯦꯟꯅ ꯀꯜꯂꯝꯃꯤ꯫ ꯑꯗꯨꯕꯨ ꯑꯁꯣꯝꯗꯗꯤ ꯁꯣꯔꯥꯠ ꯂꯣꯏꯔꯒꯁꯨ ꯇꯝꯅꯕꯗꯤ ꯅꯣꯡꯃ ꯅꯣꯡꯃꯒꯤ ꯍꯦꯟꯀꯠꯂꯛꯈꯤ꯫ ꯃꯗꯨꯗꯒꯤ ꯀꯀꯥꯗꯨꯒꯤ ꯅꯨꯄꯤ ꯏꯟꯗꯣꯝꯆꯥꯗꯨꯅ ꯑꯊꯥꯞꯄꯗꯒꯤ ꯃꯥꯏꯕ ꯑꯃ ꯀꯧꯔꯨꯗꯨꯅ ꯂꯥꯏ ꯈꯣꯏꯔꯝꯅꯕ ꯁꯦꯝ ꯁꯥꯔꯝꯃꯤ꯫ ꯑꯗꯨꯕꯨ ꯃꯥꯏꯕꯗꯨꯅ ꯊꯣꯡꯒꯥꯟ ꯌꯧꯔꯛꯄꯗ ꯆꯪꯁꯤ ꯌꯥꯗꯦ ꯍꯥꯏꯔꯝꯃꯤ꯫ ꯃꯆꯤꯟꯗ ꯀꯔꯤ ꯀꯔꯤꯅꯣ ꯈꯔ ꯁꯣꯜꯂꯒ ꯆꯪꯉꯛꯇꯨꯅ ꯑꯁꯨꯝꯅ ꯍꯥꯏꯔꯛꯈꯤ ꯍꯥꯏ, "ꯌꯨꯝ ꯑꯁꯤꯗ ꯂꯩꯔꯤꯕ ꯊꯋꯥꯏ ꯑꯁꯤ ꯍꯜꯂꯨ ꯌꯥꯗ꯭ꯔꯦ꯫ ꯇꯧꯔꯤꯕ ꯊꯕꯛꯁꯤꯡ ꯑꯁꯤꯁꯨ ꯈꯨꯔꯛꯀꯤ ꯏꯅ ꯂꯥꯏ ꯁꯥꯕ ꯍꯥꯏꯗꯨꯅꯤ꯫ ꯅꯣꯏꯒꯤꯁꯤ ꯂꯩꯈꯤꯗ꯭ꯔꯕ ꯃꯤꯑꯣꯏ ꯑꯗꯨ ꯍꯤꯡꯊꯠ ꯊꯠꯈꯤꯕꯅꯤ꯫ ꯀꯅꯥꯗ ꯇꯧꯁꯤꯒꯦ ꯌꯦꯡꯉꯛꯄꯗ ꯗꯁꯥ ꯄꯥꯡꯗꯕ ꯃꯉꯣꯟꯗ ꯇꯥꯕꯅꯤ꯫ ꯊꯕꯛꯁꯤꯡ ꯑꯁꯤꯁꯨ ꯂꯩꯃꯤꯟꯅꯕ ꯃꯤꯅꯅꯤ꯫ ꯃꯗꯨꯅꯅꯤ ꯁꯤꯡꯉꯝꯗꯅ ꯁꯤꯈꯤꯕ ꯊꯋꯥꯏ ꯑꯗꯨ ꯍꯜꯂꯨ ꯌꯥꯗ꯭ꯔꯤꯕꯁꯤ꯫ ꯐꯔꯦ, ꯑꯗꯨ ꯀꯔꯤꯁꯨ ꯇꯧꯔꯔꯣꯏ꯫ ꯂꯥꯏ ꯈꯣꯏꯔꯝꯃꯒ ꯃꯔꯥꯏꯅ ꯐꯖꯈꯤꯅꯤ" ꯍꯥꯏꯗꯨꯅ ꯃꯥꯏꯕ ꯑꯗꯨꯅ ꯂꯥꯏ ꯈꯣꯏꯔꯝ ꯊꯣꯛꯈꯤ꯫ ꯃꯁꯤꯒꯤ ꯃꯇꯨꯡꯗꯒꯤ ꯊꯋꯥꯏ ꯑꯗꯨ ꯇꯥꯟꯊꯣꯛꯈ꯭ꯔꯒ ꯇꯝꯅꯕꯁꯤꯡ ꯑꯗꯨꯁꯨ ꯐꯈꯤꯔꯝꯃꯤ꯫ ꯑꯗꯨꯕꯨ ꯑꯁꯣꯝꯗꯅ ꯍꯅꯨꯕꯤꯗꯨꯗꯤ ꯅꯨꯃꯤꯗꯥꯡ ꯈꯨꯗꯤꯡꯒꯤ ꯃꯩ ꯑꯃ ꯄꯥꯏꯗꯨꯅ ꯃꯥꯒꯤ ꯌꯨꯝꯒꯤ ꯑꯀꯣꯏꯕꯗ ꯀꯣꯏꯆꯠ ꯆꯠꯄ ꯍꯧꯔꯛꯈꯤ꯫ ꯅꯣꯡꯃꯁꯨ ꯑꯩꯈꯣꯏ ꯏꯆꯦꯅ ꯃꯅꯤꯡꯗ ꯐꯣꯟ ꯋꯥꯔꯤ ꯁꯥꯟꯅꯔꯤꯉꯩꯗ ꯍꯅꯨꯕꯤ ꯑꯗꯨꯅ ꯃꯩ ꯄꯥꯏꯗꯨꯅ ꯆꯠꯄꯗꯨ ꯊꯦꯡꯅꯔꯨꯕꯗꯒꯤ ꯏꯃꯨꯡꯗ ꯌꯥꯝꯅ ꯀꯤꯅ ꯆꯦꯟꯁꯤꯜꯂꯛꯈꯤ꯫ ꯑꯗꯨꯒ ꯏꯃꯥꯗ ꯇꯝꯃꯝꯃꯤ꯫ ꯃꯗꯨꯗꯒꯤ ꯏꯃꯥꯅ ꯈꯣꯏꯖꯨ ꯂꯩꯈꯥꯝ ꯊꯥꯗꯨꯅ ꯊꯣꯡ ꯂꯣꯟꯁꯤꯟꯗꯨꯅ ꯏꯃꯨꯡꯗ ꯍꯦꯛ ꯆꯪꯉꯛꯄꯗ ꯍꯅꯨꯕꯤꯗꯨꯒꯤ ꯃꯈꯣꯟ ꯃꯥꯟꯕ ꯑꯃ ꯃꯄꯥꯟꯂꯣꯝꯗꯒꯤ ꯀꯧꯔꯛꯈꯤ꯫ ꯃꯗꯨꯗ ꯏꯃꯥꯅ "ꯀꯅꯥꯅꯣ, ꯀꯩ ꯍꯥꯏꯒꯦ ꯍꯥꯏꯕꯅꯣ?" ꯍꯥꯏꯔꯝꯃꯤ꯫ ꯍꯅꯨꯕꯤꯗꯨꯅ ꯑꯃꯨꯛ "ꯀꯩꯗꯧꯕꯒꯤ ꯈꯣꯏꯖꯨ ꯂꯩꯈꯥꯝ ꯊꯥꯔꯤꯅꯣ?" ꯍꯥꯏꯔꯛꯈꯤ꯫ ꯃꯗꯨꯗ ꯏꯃꯥꯅ ꯑꯃꯨꯛ "ꯀꯩꯗꯧꯔꯒꯦ, ꯁꯨꯝ ꯊꯥꯕꯅꯦ" ꯍꯥꯏꯔꯝꯃꯤ꯫ ꯃꯇꯝ ꯑꯗꯨꯗ ꯑꯩꯈꯣꯏ ꯃꯥꯕꯣꯛꯀꯤ ꯈꯣꯟꯖꯦꯜꯗ ꯅꯨꯄꯤ ꯑꯃ ꯑꯃꯨꯛ ꯃꯄꯥꯟꯗꯒꯤ ꯀꯧꯔꯛꯑꯝꯃꯤ꯫ ꯑꯩꯈꯣꯏꯁꯨ ꯊꯣꯡ ꯑꯗꯨ ꯀꯤꯗꯨꯅ ꯄꯥꯛ ꯄꯥꯛ ꯍꯥꯡꯗꯣꯛꯑꯝꯈꯤꯗꯦ꯫ ꯈꯣꯟꯖꯦꯜ ꯑꯣꯜꯂꯒ ꯀꯧꯔꯛꯄ ꯑꯣꯏꯔꯝꯒꯅꯤ ꯍꯥꯏꯅꯔꯝꯃꯤ꯫ ꯑꯗꯨꯕꯨ ꯍꯟꯖꯟ ꯍꯟꯖꯟ ꯀꯧꯔꯛꯄꯗꯒꯤ ꯏꯃꯥꯅ ꯃꯩ ꯄꯥꯏꯔꯒ ꯊꯣꯡ ꯑꯗꯨ ꯍꯥꯡꯗꯣꯛꯑꯝꯃꯤ꯫ ꯃꯗꯨꯗ ꯃꯄꯥꯟꯗ ꯑꯩꯈꯣꯏ ꯃꯥꯕꯣꯛꯇꯤ ꯂꯦꯞꯄꯒ ꯂꯩꯔꯝꯃꯤ꯫ ꯑꯗꯨꯒ ꯑꯁꯨꯝꯅ ꯍꯥꯏꯔꯛꯈꯤ, "ꯑꯩꯅ ꯂꯥꯛꯄꯗ ꯅꯪꯅ ꯌꯨꯝ ꯃꯅꯨꯡꯗ ꯀꯣꯏꯂꯥꯎ ꯂꯥꯎꯔꯤꯕ ꯋꯥꯔꯤ ꯁꯥꯔꯤꯗꯨ ꯀꯅꯥꯗꯅꯣ?" ꯍꯪꯉꯛꯈꯤ꯫ ꯃꯇꯝ ꯑꯗꯨꯗ ꯏꯃꯥꯁꯨ ꯏꯉꯛ ꯉꯛꯅ, "ꯀꯩꯅꯣ, ꯃꯈꯥꯔꯣꯝꯒꯤ ꯏꯃꯥ ꯌꯥꯏꯃ ꯂꯩꯔꯝꯗ꯭ꯔꯣ ꯅꯪ ꯂꯥꯛꯄꯗ?" ꯍꯥꯏꯔꯝꯃꯤ꯫ ꯃꯥꯕꯣꯛꯅ ꯑꯃꯨꯛ, "ꯀꯔꯤꯅꯣꯍꯦ, ꯑꯩꯅ ꯂꯥꯛꯄꯗꯗꯤ ꯃꯤ ꯑꯃꯠꯇ ꯂꯩꯔꯝꯗꯦ, ꯆꯠꯈꯤꯕꯁꯨ ꯎꯍꯧꯗꯦ" ꯍꯥꯏꯔꯛꯈꯤ꯫ ꯃꯥꯕꯣꯛꯀꯤ ꯋꯥ ꯑꯗꯨ ꯇꯥꯕꯗ ꯑꯩꯈꯣꯏꯁꯨ ꯄꯨꯡꯉꯛ ꯉꯛꯑꯝꯃꯤ꯫ ꯑꯗꯨꯒ ꯃꯥꯕꯣꯛꯅ ꯑꯃꯨꯛ ꯁꯨꯝꯅ ꯍꯥꯏꯔꯛꯈꯤ, "ꯈꯪꯗ꯭ꯔꯦꯗ, ꯂꯩꯀꯥꯏꯅ ꯃꯨꯁꯤ ꯃꯨꯁꯤ ꯉꯥꯡꯅꯔꯤꯕꯁꯤ ꯆꯨꯝꯗꯣꯏꯖꯥꯠꯂꯥ? ꯃꯁꯤꯒꯤ ꯍꯅꯨꯕꯤꯁꯦ ꯀꯩꯗꯧꯉꯩ ꯁꯤꯗꯣꯏꯅꯣ? ꯃꯁꯤ ꯁꯤꯕ ꯅꯨꯃꯤꯠꯇ ꯉꯥ ꯊꯣꯡꯕ ꯆꯥꯒꯦ ꯍꯥꯏꯅꯔꯤꯁꯤ꯫ ꯅꯍꯥꯟꯁꯨ ꯃꯣꯏꯒꯤ ꯃꯧ ꯑꯇꯣꯝꯕꯤꯗꯨ ꯆꯤꯡꯊꯦꯛꯇꯅ ꯇꯧꯏ ꯍꯥꯏ꯫ ꯑꯩꯗꯤ ꯌꯨꯝꯗꯒ ꯂꯩꯇ꯭ꯔꯦ, ꯀꯔꯤꯃꯠꯇ ꯈꯪꯍꯧꯗ꯭ꯔꯦ꯫ ꯅꯈꯣꯏꯗ ꯍꯪꯒꯦ ꯂꯥꯛꯄꯅꯤ" ꯍꯥꯏꯔꯛꯈꯤ꯫ ꯑꯁꯨꯝꯅ ꯃꯥꯕꯣꯛꯁꯨ ꯏꯃꯥꯒ ꯉꯥꯏꯍꯥꯛ ꯋꯥꯔꯤ ꯋꯥꯇꯥꯏ ꯁꯥꯔꯝꯃꯒ ꯆꯠꯈꯤ꯫ ꯃꯁꯤꯒꯤ ꯃꯇꯨꯡ ꯅꯣꯡꯃꯁꯨ ꯑꯩꯈꯣꯏ ꯂꯩꯀꯥꯏꯒꯤ ꯌꯥꯎꯁꯪꯒꯤ ꯑꯣꯏꯅ ꯂꯩꯀꯥꯏꯒꯤ ꯂꯤꯂꯥ ꯇꯧꯔꯝꯃꯤ꯫ ꯅꯨꯃꯤꯠꯇꯨ ꯂꯤꯂꯥ ꯌꯦꯡꯉꯨꯔꯒ ꯍꯜꯂꯛꯄꯗ ꯍꯅꯨꯕꯤꯗꯨ ꯃꯣꯏꯒ ꯑꯩꯈꯣꯏꯒ ꯇꯥꯏꯅꯕꯗ ꯍꯩꯅꯧ ꯄꯥꯝꯕꯤ ꯑꯃ ꯍꯧꯏ꯫ ꯃꯗꯨꯒꯤ ꯍꯩꯅꯧ ꯄꯥꯝꯕꯤ ꯃꯈꯣꯡ ꯑꯗꯨꯗ ꯀꯅꯥꯒꯨꯝꯕ ꯃꯤꯑꯣꯏ ꯑꯃꯒ ꯋꯥꯔꯤ ꯁꯥꯕꯒꯨꯝ ꯍꯅꯨꯕꯤ ꯑꯗꯨꯒꯤ ꯈꯨꯗꯣꯝꯕꯤꯗꯨ ꯊꯥꯡꯒꯠꯇꯨꯅ ꯃꯥꯅ ꯍꯥꯏꯕ ꯏꯜꯂꯨ ꯍꯥꯏꯕꯒꯤ ꯃꯑꯣꯡꯗ ꯃꯁꯛ ꯎꯗꯕ ꯀꯔꯤꯅꯣ ꯈꯪꯗꯕ ꯄꯣꯠꯁꯛ ꯑꯃꯒ ꯋꯥꯔꯤ ꯁꯥꯟꯅꯔꯝꯃꯤ꯫ ꯑꯗꯨꯒ ꯑꯩꯈꯣꯏꯅ ꯍꯜꯂꯛꯏꯕꯗꯨꯁꯨ ꯃꯥꯒꯤ ꯃꯆꯥ ꯃꯃꯧꯁꯨ ꯌꯥꯎꯔꯤꯕꯅꯤ꯫ ꯑꯗꯨꯒ ꯁꯨꯃꯥꯡꯁꯨ ꯄꯨꯟꯅ ꯂꯩꯕꯅꯤꯅ ꯂꯝꯕꯤꯁꯨ ꯏꯐꯥꯎ ꯐꯥꯎꯅꯔꯝꯃꯤ꯫ ꯃꯥꯅ ꯇꯧꯔꯤꯕ ꯊꯕꯛꯁꯤꯡ ꯑꯗꯨ ꯏꯪꯈꯣꯜꯅꯨꯡꯗ ꯂꯩꯔꯤꯕ ꯄꯨꯝꯅꯃꯛꯁꯨ ꯂꯤꯂꯥ ꯌꯦꯡꯉꯨꯔꯒ ꯍꯜꯂꯛꯄꯗ ꯂꯣꯏꯅ ꯎꯔꯝꯃꯤ꯫ ꯃꯇꯝ ꯑꯗꯨꯗ ꯍꯅꯨꯕꯤ ꯑꯗꯨꯒꯤ ꯃꯁꯨ ꯑꯃꯅ "ꯏꯕꯣꯛ" ꯍꯥꯏꯗꯨꯅ ꯍꯅꯨꯕꯤ ꯑꯗꯨꯗ ꯀꯧꯔꯝꯃꯤ꯫ ꯑꯗꯨꯕꯨ ꯍꯅꯨꯕꯤ ꯑꯗꯨꯗꯤ ꯑꯀꯤꯕ ꯃꯇꯧ ꯑꯃꯗ ꯃꯃꯥꯏ ꯁꯠ ꯂꯩꯊꯣꯔꯛꯇꯨꯅ ꯑꯀꯤꯕ ꯁꯛꯇꯝꯗ ꯅꯣꯛꯑꯝꯃꯒ ꯆꯪꯈꯤ꯫ ꯑꯩꯈꯣꯏꯁꯨ ꯀꯤꯗꯨꯅ ꯏꯃꯨꯡꯗ ꯆꯪꯉꯛꯑꯝꯃꯤ꯫ ꯑꯗꯨꯒ ꯑꯩꯈꯣꯏ ꯏꯆꯦꯅ ꯏꯃꯥꯗ ꯑꯁꯨꯝꯅ ꯍꯥꯏꯔꯝꯃꯤ, "ꯏꯃꯥ, ꯑꯕꯣꯛ ꯌꯥꯏꯁꯤꯕꯨ ꯃꯥꯏꯕꯤ ꯀꯥꯏꯗꯨꯔꯥ? ꯃꯥꯒꯤ ꯃꯇꯧꯁꯤꯕꯨ? ꯑꯗꯨ ꯀꯅꯥꯝꯇꯁꯨ ꯂꯥꯏ ꯈꯨꯔꯝꯕꯁꯨ ꯂꯥꯛꯄꯗꯤ ꯎꯗꯦ꯫ ꯑꯗꯨꯒ ꯃꯥꯒꯤ ꯃꯆꯥ ꯃꯃꯧꯁꯤꯡꯁꯦ ꯃꯥꯒꯤ ꯃꯑꯣꯡꯁꯦ ꯌꯥꯅꯤꯡꯗꯕꯒꯨꯝ ꯅꯨꯡꯇꯤꯒꯤ ꯈꯠꯅꯔꯤꯁꯤꯅ ꯀꯩꯒꯤꯅꯣ? ꯑꯩꯈꯣꯏꯁꯨ ꯌꯨꯝꯒ ꯍꯦꯛ ꯊꯪꯅꯔꯦ꯫ ꯀꯤꯕꯨ ꯀꯤꯔꯦꯗ꯫ ꯑꯩꯈꯣꯏ ꯕꯥꯆꯧꯍꯣꯏꯁꯨ ꯈꯔ ꯅꯛꯅ ꯂꯩꯔꯝꯃꯒꯗꯤ ꯐꯒꯗꯕꯅꯤ꯫ ꯏꯪꯈꯣꯜ ꯃꯇꯣꯟꯁꯤꯗ ꯂꯩꯈ꯭ꯔꯦ꯫ ꯃꯆꯥꯅꯨꯄꯥꯅꯦꯅ ꯇꯧꯔꯤꯁꯤꯅ ꯑꯊꯦꯡꯕꯗ ꯍꯦꯛꯇ ꯍꯜꯂꯛꯏ꯫ ꯃꯥ ꯍꯜꯂꯛꯇ꯭ꯔꯕꯅꯤꯅ ꯊꯣꯡꯁꯨ ꯑꯅꯝꯕꯅ ꯂꯣꯟꯗ꯭ꯔꯦ" ꯍꯥꯏꯗꯨꯅ ꯍꯥꯏꯔꯝꯃꯤ꯫ ꯏꯃꯥꯅ ꯑꯃꯨꯛ ꯑꯁꯨꯝꯅ ꯍꯥꯏꯔꯛꯈꯤ, "ꯊꯥꯏꯅ ꯅꯈꯣꯏꯒꯤ ꯅꯄꯨ ꯅꯕꯣꯛꯈꯣꯏꯅ ꯍꯥꯏꯕꯗꯗꯤ ꯃꯁꯤꯒꯤ ꯍꯅꯨꯕꯤ ꯑꯁꯤ ꯂꯥꯏ ꯇꯤꯟꯒꯤ ꯂꯥꯏꯔꯤꯛ ꯈꯔ ꯄꯥꯏ, ꯃꯉꯣꯟꯗ ꯐꯠꯇꯕ ꯇꯧꯕ, ꯑꯐꯕ ꯇꯧꯕ ꯈꯔꯗꯤ ꯍꯩ, ꯑꯗꯨꯒ ꯃꯥꯒꯤ ꯏꯪꯈꯣꯜ ꯑꯁꯤꯗ ꯂꯥꯏ ꯈꯔꯁꯨ ꯊꯥꯗꯣꯛꯑꯒ ꯂꯩ ꯀꯥꯏꯅ ꯍꯥꯏꯔꯝꯃꯤ꯫ ꯑꯗꯨꯅꯅꯤ ꯅꯄꯨꯅ ꯃꯥꯁꯦ ꯁꯨꯛꯌꯥ ꯌꯥꯔꯝꯗ꯭ꯔꯤꯗꯣ꯫ ꯃꯥꯅ ꯄꯤꯔꯛꯄ ꯄꯣꯠ ꯐꯥꯎ ꯆꯥꯔꯝꯗꯦ꯫ ꯅꯄꯥꯍꯣꯏꯅ ꯑꯉꯥꯡ ꯑꯣꯏꯔꯤꯉꯩ ꯗꯨꯔꯒꯥ ꯄꯨꯖꯥ ꯂꯥꯛꯄꯗ ꯃꯥꯒꯤ ꯃꯆꯥꯁꯤꯡꯁꯨ ꯌꯥꯎꯏ ꯍꯥꯏ꯫ ꯃꯗꯨꯗ ꯊꯥꯞꯅ ꯆꯠꯇꯕꯤꯗ ꯃꯣꯏꯒꯤ ꯃꯥꯏꯔꯦꯟ ꯄꯥꯜꯂꯤꯁꯤ ꯍꯨꯔꯥꯟꯁꯤ, ꯑꯩꯈꯣꯏ ꯑꯩꯈꯣꯏꯒꯤ ꯌꯨꯝꯗꯒꯤ ꯍꯨꯔꯥꯜꯂꯁꯤ, ꯐꯥꯔꯒꯁꯨ ꯃꯁꯨ ꯃꯁꯥ ꯉꯥꯛꯇꯅꯤ, ꯀꯩꯁꯨ ꯇꯧꯔꯣꯏ" ꯍꯥꯏꯗꯨꯅ ꯅꯕꯣꯛ ꯌꯥꯏꯍꯣꯏꯒꯤ ꯍꯤꯡꯒꯣꯜꯗ ꯄꯥꯟꯕ ꯃꯥꯏꯔꯦꯟ ꯑꯃ ꯍꯦꯛꯀꯦ ꯇꯧꯕꯗ ꯁꯒꯥꯏ ꯁꯥꯔꯤꯕ ꯃꯈꯥ ꯑꯃꯗꯒꯤ ꯑꯃꯨꯕ ꯑꯃ ꯆꯣꯡꯊꯣꯔꯛꯑꯒ ꯅꯄꯥꯍꯣꯏꯗ ꯇꯥꯟꯅꯔꯛꯏ ꯍꯥꯏ꯫ ꯋꯥꯐꯝ ꯑꯁꯤ ꯅꯣꯏ ꯅꯄꯥꯅ ꯇꯝꯂꯝꯕꯅꯤ꯫ ꯅꯣꯏ ꯕꯕꯥꯅ ꯁꯤꯈꯤꯕꯁꯤꯁꯨ ꯃꯥꯅ ꯆꯥꯡꯌꯦꯡ ꯇꯧꯕꯅꯤ꯫ ꯑꯍꯥꯟꯕ ꯈꯨꯠꯊꯥꯅꯤ꯫ ꯅꯣꯏꯒꯤ ꯌꯨꯝꯂꯣꯟꯅꯕꯒꯤ ꯃꯤꯒꯤ ꯈꯨꯠꯅꯤ ꯍꯥꯏꯗꯨꯅ ꯃꯥꯏꯕꯤꯅ ꯍꯥꯏꯔꯛꯈꯤꯕ ꯂꯩ꯫ ꯑꯗꯨꯕꯨ ꯎꯍꯧꯗꯕ ꯈꯪꯍꯧꯗꯕꯅꯤꯅ ꯑꯩꯈꯣꯏꯁꯨ ꯃꯈꯣꯏꯗ ꯀꯔꯤꯗꯤ ꯍꯥꯏꯔꯨꯅꯤ? ꯐꯔꯦ, ꯇꯨꯝꯃꯨ꯫ ꯅꯧꯄꯥꯗꯤ ꯑꯩ ꯉꯥꯏꯔꯨꯔꯒꯦ꯫ ꯊꯣꯡ ꯑꯁꯤ ꯃꯥ ꯂꯥꯛꯑꯒ ꯍꯥꯡꯉꯁꯤ꯫ ꯍꯧꯖꯤꯛꯀꯤꯗꯤ ꯂꯣꯜꯂꯒꯦ ꯍꯥꯏꯗꯨꯅ ꯊꯣꯡ ꯂꯣꯟꯒꯦ ꯇꯧꯕꯗ ꯑꯩꯈꯣꯏ ꯗꯗꯥꯁꯨ ꯊꯨꯅ ꯆꯪꯉꯛꯈꯤ꯫ ꯑꯗꯨꯒ ꯑꯁꯨꯝꯅ ꯍꯥꯏꯔꯛꯈꯤ, "ꯏꯃꯥ, ꯃꯣꯏꯒꯤ ꯄꯨꯈ꯭ꯔꯤ ꯃꯄꯥꯟ ꯑꯁꯤꯗ ꯀꯔꯤꯅꯣ ꯈꯪꯗꯕ ꯑꯃꯨꯕ ꯉꯥꯛꯇ ꯂꯦꯞꯇꯨꯅ ꯂꯩꯍꯧꯏ" ꯍꯥꯏꯗꯨꯅ ꯏꯃꯥꯗ ꯇꯝꯃꯝꯃꯤ꯫ ꯃꯗꯨꯗ ꯏꯃꯥꯅ ꯑꯃꯨꯛ ꯁꯨꯝꯅ ꯍꯥꯏꯔꯝꯃꯤ, "ꯑꯩꯅ ꯑꯊꯦꯡꯕꯗ ꯆꯠꯊꯣꯛꯀꯅꯨ ꯍꯥꯏꯗ꯭ꯔꯣ? ꯆꯠꯊꯣꯛꯑꯒꯁꯨ ꯅꯄꯨꯅ ꯊꯅꯝꯕ ꯀꯥꯡꯖꯩ ꯑꯃ ꯂꯩꯔꯤꯁꯤ ꯄꯨꯔꯒ ꯆꯠꯂꯨ" ꯍꯥꯏꯔꯝꯃꯤ꯫ ꯅꯨꯃꯤꯠꯇꯨꯗꯒꯤ ꯑꯩꯈꯣꯏ ꯗꯗꯥꯁꯨ ꯑꯊꯦꯡꯕꯗ ꯆꯠꯈꯤꯗ꯭ꯔꯦ꯫ ꯑꯁꯨꯝꯅ ꯃꯇꯝ ꯈꯔ ꯋꯥꯅ ꯈꯥꯡꯂꯕ ꯃꯇꯨꯡ, ꯃꯇꯝ ꯈꯔ ꯑꯃꯨꯛ ꯂꯩꯔꯒꯗꯤ ꯍꯅꯨꯕꯤ ꯑꯗꯨ ꯑꯅꯥꯕ ꯑꯃꯗꯒꯤ ꯂꯥꯏꯀꯠꯅꯕ ꯉꯝꯗꯅ ꯁꯤꯈꯤ꯫ ꯃꯁꯤꯒꯤ ꯃꯇꯨꯡꯗꯒꯤ ꯑꯩꯈꯣꯏꯒꯤ ꯏꯃꯨꯡꯁꯨ ꯅꯨꯡꯉꯥꯏꯅ ꯂꯩꯔꯝꯃꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫